ꯀꯩꯅꯣꯒꯤ ꯌꯨꯝꯖꯥꯎ ꯏꯃꯨꯡꯒꯤ ꯏꯁꯩ ꯂꯥꯛꯄꯅꯤ, ꯑꯁꯤꯕꯒꯤ ꯎꯔꯣꯛꯀꯤ꯫ ꯑꯗꯣ ꯉꯜꯂꯤ ꯍꯥꯏꯅ ꯉꯥꯛꯇꯪ LB ꯊꯥꯖꯅ LB ꯍꯧꯕꯅꯤ, ꯏꯆꯤꯟ ꯏꯅꯥꯎ ꯉꯥꯏꯍꯥꯛ ꯉꯥꯛꯄꯤꯌꯨ, ꯑꯝꯇ ꯁꯞꯄꯣꯔꯠ ꯇꯧꯕꯤꯌꯨ꯫ ꯀꯅꯥꯁꯨ ꯂꯩꯇꯦ꯫ ꯁꯨꯖꯣꯃꯣꯟꯗꯤ ꯀꯩꯅꯣꯗ ꯂꯩ, ꯄꯊꯥꯔꯒꯥꯟꯙꯤꯗ꯫ ꯑꯗꯨꯅ ꯑꯩꯉꯣꯟꯗ ꯍꯥꯏꯗꯦ, "ꯅꯣꯏ ꯀꯣꯏꯊꯤ ꯊꯤꯔꯒ ꯇꯥꯒꯣꯇꯣꯟꯗꯣ ꯀꯤꯗꯅꯕꯅꯤꯅ" ꯍꯥꯏꯕ꯫ ꯍꯧꯖꯤꯛꯀꯤ ꯄꯨꯔꯗꯤ ꯍꯧꯗꯣꯡ ꯑꯍꯨꯝ ꯐꯪꯉꯗꯤ ꯑꯍꯨꯝ ꯇꯧꯍꯜꯂꯦ꯫ ꯑꯣ, ꯅꯪ ꯐꯝꯃꯨ, ꯐꯖꯅ ꯐꯝꯃꯨ ꯍꯥꯏꯕ꯫ ꯂꯥꯛꯄꯁꯤ ꯈꯔ ꯇꯧꯅꯤ꯫ ꯀꯔꯤꯝꯇꯕꯨ꯫ ꯑꯩ ꯑꯌꯨꯛ ꯑꯃ ꯐꯪꯉꯗꯤ ꯑꯗꯣ 55 ꯅꯠꯇ꯭ꯔꯒ 51ꯅꯤ ꯆꯦꯟꯕ ꯍꯥꯏꯕꯅꯦ꯫ ꯍꯌꯨ ꯇꯥꯡꯒ ꯄꯥꯅ, ꯍꯌꯨ ꯇꯥꯡꯒꯒ ꯄꯥꯅ ꯇꯥꯡꯒꯒ 41꯫ 41ꯅꯤꯗꯅ, ꯚꯣꯠ ꯑꯃ ꯆꯠꯈ꯭ꯔꯅꯤꯗꯅ, ꯀꯩꯅꯣꯗ ꯚꯥꯒꯣꯠ ꯑꯃ ꯆꯠꯈ꯭ꯔꯅꯤꯗꯅ, ꯑꯥꯗ ꯑꯔꯥꯡꯕꯝꯗ ꯑꯅꯤ ꯂꯩꯔꯅꯤꯅ, ꯈꯣꯡꯍꯥꯝꯕꯝꯗ ꯑꯍꯨꯝ ꯑꯃ ꯆꯠꯈ꯭ꯔꯅꯤꯗꯅ, ꯃꯟꯗꯤꯔ ꯄꯨꯖꯥꯒꯤ, ꯍꯥꯏꯁꯤꯅ ꯃꯟꯗꯤꯔ ꯁꯣꯟꯕꯒꯤ ꯍꯥꯏꯔꯣ꯫ ꯑꯩ ꯁꯤꯅ ꯁꯣꯟꯕꯒꯤ, ꯍꯥ? ꯁꯣꯟꯕꯒꯤ ꯑꯇꯩ ꯑꯇꯩꯗꯤ ꯆꯪꯉꯣꯏꯗ꯭ꯔꯣ? ꯖꯨꯡꯒꯥ 43, ꯆꯥꯂꯨ 68, ꯑꯁꯣꯝ 22, ꯈꯥꯕꯩ 20, ꯂꯨꯒꯨꯟ 41, ꯄꯤꯟꯗ 22, ꯍꯌꯨ ꯇꯥꯡꯒ 41, ꯀ꯭ꯋꯥ ꯇꯥꯡꯒ 41꯫ ꯑꯁꯤ ꯂꯝꯕꯤꯁꯦ꯫ ꯍꯧꯖꯤꯛꯇꯣ ꯁꯥꯟꯇꯤꯒ ꯊꯥꯔꯒ꯫ ꯀꯃꯂꯥ ꯃꯪꯒꯣꯜ꯫ ꯏꯒ꯫ ꯑꯁꯤ ꯂꯝꯕꯤꯁꯦ ꯊꯤꯡꯉꯝꯗꯥꯏꯗ ꯍꯌꯦꯡ꯫ ꯑꯣ꯫ ꯑꯁꯣꯝꯗꯒꯤ ꯂꯝꯕꯤ ꯊꯣꯛꯍꯟꯒꯦ ꯍꯥꯏꯕ꯫ ꯍꯣꯏ꯫ ꯅꯠꯇ꯭ꯔꯒ ꯃꯤꯗꯣ ꯂꯥꯛꯑꯒ ꯁꯦ ꯃꯥꯗꯣ ꯁꯤꯗ ꯁꯣꯟꯗꯣꯔꯤ꯫ ꯕꯥꯕꯨ ꯃꯌꯥꯝꯁꯦ ꯐꯝꯗꯣꯔꯤ꯫ ꯅꯨꯡꯉꯥꯏꯕ꯭ꯔꯥ ꯑꯗꯣ? ꯑꯁꯣꯝꯗ ꯂꯝꯕꯤ ꯐꯥꯜꯂꯤꯁꯦ ꯈꯔ ꯆꯥꯎꯍꯜꯂꯨ꯫ ꯑꯁꯤ ꯑꯩ ꯇꯤꯟ ꯊꯥꯖꯤꯜꯂꯣ ꯍꯥꯏꯅ ꯍꯥꯏꯔꯕꯅꯤ ꯉꯁꯤ꯫ ꯈꯣꯡꯍꯥꯝꯄꯝ꯫ ꯆꯥꯂꯨ 68꯫ 68꯫ ꯑꯔꯥꯝꯕꯝ꯫ ꯁꯤꯅ ꯑꯃꯨꯛ ꯐꯥꯂꯤꯕꯣꯟꯗꯩꯅꯤ꯫ ꯋꯥꯏꯔꯤꯅꯤꯅꯦ, ꯎꯄꯥꯏ ꯂꯩꯇꯦꯅꯦ꯫ ꯁꯤꯒꯤ ꯈꯨꯟꯁꯤꯗꯗꯤ ꯃꯤꯐꯥꯎ ꯐꯪꯗ꯭ꯔꯕꯅꯤꯅ꯫ 11 ꯑꯃꯒ 16 ꯂꯩꯔꯦ꯫ ꯑꯩꯅ ꯆꯤꯟꯅ ꯑꯩꯅ ꯍꯥꯏꯕ ꯌꯥꯕ꯭ꯔꯣ ꯁꯦ ꯊꯥꯕ? ꯇꯧꯒꯗꯕ ꯄ꯭ꯔꯦꯛꯇꯤꯀꯦꯜ ꯃꯤꯗꯣ ꯐꯪꯉꯒꯅꯤ꯫ 12꯫ ꯏꯒ꯫ ꯄꯨꯝꯅꯃꯛꯅꯤ ꯍꯥꯏꯁꯦ꯫ ꯂꯈꯣꯏ, ꯅꯪꯒꯤ ꯃꯤ ꯁꯨꯔꯕ꯭ꯔꯣ? ꯑꯩꯒꯤꯔꯣ? ꯀꯗꯥꯏꯒꯤ? ꯍꯌꯦꯡꯒꯤ ꯇꯔꯦꯠꯇꯣ꯫ ꯁꯨꯔꯦꯒ꯫ ꯑꯩ ꯅꯍꯥꯟ 11 ꯁꯨꯔꯦ ꯍꯥꯏꯈꯤꯗꯨꯗꯤ꯫ ꯅꯪꯅ ꯈꯪꯍꯜꯂꯛꯀꯅꯤ ꯍꯥꯏꯗꯨꯗꯤ ꯑꯩꯅ꯫ ꯑꯩ ꯌꯥꯔꯦ, ꯒꯨꯅꯥꯁꯨ ꯁꯪꯗꯦ, ꯃꯌꯥꯝꯁꯨ ꯁꯪꯗꯦ꯫ ꯑꯗꯣ ꯂꯥꯁꯇ ꯖꯨꯍꯥꯔꯗꯣ ꯖꯤꯔꯤꯒꯤ ꯄꯂꯥ ꯑꯃ ꯄꯨꯔꯛꯀꯅꯤ꯫ ꯅꯣꯏ ꯍꯌꯦꯡ ꯑꯗꯥꯏꯒꯤ ꯁꯛꯄꯗꯣ ꯃꯤ ꯑꯍꯨꯝꯅ ꯇꯧꯍꯜꯂꯒ꯫ ꯑꯗꯥꯏꯒꯤꯗꯣ ꯃꯤ ꯂꯩꯇꯦ꯫ ꯃꯔꯨ ꯈꯣꯡꯕꯗꯤ ꯂꯩꯔꯦ꯫ ꯏꯁꯩ ꯁꯛꯄ ꯄꯨꯡ ꯀꯌꯥꯅꯣ? ꯏꯁꯩ ꯑꯅꯤꯒ ꯄꯨꯡ ꯂꯥꯛꯀꯅꯤꯒ ꯑꯩ ꯂꯣꯏ ꯂꯣꯏꯔꯝꯃꯦ꯫ ꯑꯩ ꯑꯩ ꯍꯥꯏꯗꯦ꯫ ꯒꯨꯅꯥꯁꯨ ꯁꯪꯗ꯭ꯔꯦ, ꯑꯥꯔꯀꯦꯁꯨ ꯁꯪꯗ꯭ꯔꯦ꯫ ꯑꯩꯗꯤ ꯁꯤꯒ ꯆꯠꯄ꯫ ꯑꯩꯗꯤ ꯐꯤꯔꯣꯏꯅꯤ ꯀꯨꯏꯔꯣꯏꯗ꯫ ꯊꯧꯒꯠꯂꯣ ꯍꯥꯏꯕ꯫ ꯍꯣꯏ ꯒ꯫ ꯅꯪꯅ ꯊꯧꯒꯠꯂꯒꯅꯤ ꯈꯪꯕ꯭ꯔꯥ? ꯃꯥꯅꯤ, ꯃꯥꯅꯤ ꯒ꯫ ꯁꯤꯗ ꯑꯗꯨꯝ ꯆꯥꯛ ꯄꯤꯖꯕ ꯄꯨꯡ 12:30 ꯇꯥꯅꯤ ꯍꯥꯏꯔꯦ꯫ ꯑꯩꯗꯤ 11ꯗꯅꯤ ꯄꯤꯖꯕ꯫ ꯍꯣꯏ꯫ ꯑꯗꯣ ꯕꯥꯃꯣꯟꯒꯤꯗꯤꯅꯦ, ꯕꯥꯃꯣꯟꯒꯤ ꯕꯥꯔꯣ ꯃꯥꯁꯤ ꯌꯥꯎꯗꯦꯀꯣ꯫ ꯀꯣꯃꯦꯟ ꯑꯝꯇ ꯎꯗ꯭ꯔꯤ꯫ ꯑꯅꯤꯅ, ꯑꯗꯒꯤ ꯂꯦꯗꯤꯁꯇꯒꯤꯁꯤꯅ ꯑꯌꯥꯝꯕꯅ ꯀꯩꯅꯣꯅꯦ, ꯑꯍꯨꯝ ꯑꯃ꯫ ꯑꯣꯏꯅꯝꯆꯧ, ꯀ꯭ꯋꯥ ꯇꯪꯒꯥ ꯑꯍꯨꯝ, ꯍꯩ ꯇꯪꯒꯥ ꯑꯍꯨꯝ꯫ ꯍꯧꯖꯤꯛꯀꯤ, ꯍꯧꯖꯤꯛꯀꯤ꯫ ꯍꯧꯖꯤꯛꯀꯤ꯫ 65 ꯍꯥꯏꯁꯦ ꯑꯩ ꯒ꯭ꯌꯥꯟ ꯇꯥꯗꯦ꯫ ꯀꯩ ꯀꯩꯅꯣ ꯊꯥꯗꯣꯏꯅꯣ? 68꯫ 68 ꯍꯥꯏꯗꯣ ꯀꯩꯅꯣ ꯍꯥꯏꯕ? ꯃꯥ 68ꯗꯣ ꯀꯗꯥꯏꯗ ꯄꯤꯗꯣꯏꯅꯣ? ꯑꯁ, ꯃꯥꯅ ꯈꯪꯅ ꯑꯗꯨꯝ ꯍꯥꯏꯔꯗꯤ ꯑꯗꯨ ꯇꯧꯗ ꯑꯗꯨꯝ ꯊꯝꯃꯣ ꯂꯣꯏꯔꯦ꯫ ꯊꯝꯃꯨ, ꯊꯝꯃꯨ꯫ ꯑꯃꯨꯛ ꯅꯪꯅ ꯁꯦꯝꯗ꯭ꯔꯦ, ꯊꯝꯗ꯭ꯔꯦꯅ꯫ ꯑꯗꯨ ꯇꯧꯔꯛꯀꯗꯣꯏꯅꯤ꯫ ꯍꯥꯏ, ꯑꯗꯨꯗꯤ ꯀꯥꯏꯅ ꯇꯧꯔꯛꯇꯦ ꯃꯥꯏ ꯃꯇꯧꯗꯨꯗ꯫ ꯑꯗꯨ ꯃꯥꯏ ꯃꯇꯧꯗ ꯅꯪ ꯇꯧꯍꯧꯔꯣ ꯍꯥꯏꯖꯤꯜꯂꯛꯑꯦ꯫ ꯑꯃꯨꯛ ꯍꯧꯖꯤꯛ ꯍꯥꯏꯔꯤꯗꯧꯔꯤꯁꯦ, ꯅꯣꯡꯃꯗꯤ ꯑꯃꯒ ꯑꯃꯒꯁꯨ ꯃꯌꯥꯝ ꯀꯣꯃꯦꯟ ꯑꯃ ꯎꯗꯦ ꯑꯩꯒꯤꯁꯦ꯫ ꯃꯤꯅ ꯉꯥꯡꯉ ꯇꯛ ꯇꯛ ꯇꯧꯔꯤ ꯈꯪꯕ꯭ꯔꯥ? ꯔꯣꯡꯄꯨꯗ ꯑꯣꯖꯥ ꯈꯪꯉꯕ? ꯑꯃꯅ ꯀꯃꯥꯜꯄꯨꯔꯗ ꯂꯩ, ꯍꯣꯏ, ꯍꯣꯏ꯫ ꯄꯥꯝꯕꯤ ꯍꯥꯏ꯫ ꯑꯩꯒ꯫ ꯔꯣꯡꯄꯨꯗ ꯍꯦꯃꯟꯇꯣꯗꯣ꯫ ꯃꯣꯏ ꯑꯗꯨꯋꯥꯏꯒꯤ ꯑꯩꯈꯣꯏꯒꯤ ꯀꯔꯤ ꯍꯥꯏ, ꯀꯔꯤ ꯑꯅꯟꯇꯗꯣ꯫ ꯃꯣꯏ ꯈꯔꯅ, "ꯏꯁ, ꯑꯩꯒꯥ ꯒꯧꯔꯤꯁꯦ ꯑꯉꯥꯡ ꯍꯤꯌꯥꯡ ꯈꯤꯇꯪ ꯍꯥꯏꯒꯠꯂꯤ, ꯍꯥ? ꯀꯪꯂꯥ ꯆꯦꯜꯂꯒ ꯗꯨꯠ ꯆꯥꯠ ꯊꯥꯠ ꯇꯧꯔꯤ, ꯍꯥ? ꯃꯤ ꯑꯣꯖꯥ ꯈꯤꯇꯪ ꯅꯨꯡꯉꯥꯏꯇꯦ ꯉꯥꯡꯅꯕ" ꯍꯥꯏꯗꯅ ꯍꯥꯏꯕ ꯌꯥꯎꯏ꯫ ꯍꯥꯏꯔꯤꯃꯤ, ꯍꯥꯏꯔꯤꯃꯤ꯫ ꯁꯨꯃꯥꯏꯅ ꯇꯧꯗꯅ ꯃꯤꯉꯣꯟꯗ ꯁꯨꯝꯇ ꯍꯥꯏꯅꯤ ꯍꯥꯏꯗꯣ ꯃꯥ ꯈꯪꯗꯦ ꯍꯥꯏꯕ꯫ ꯑꯗꯨ ꯃꯤꯅ ꯇꯧꯕ ꯊꯥꯅꯗꯕꯅꯤ꯫ ꯃꯃꯟ ꯑꯃ ꯇꯧꯔꯤꯗꯣ ꯈꯣꯠꯂꯤꯗꯣ ꯆꯠꯂꯒ ꯇꯥꯎꯔꯤꯅꯤ, ꯁꯤ ꯇꯧ, ꯁꯤ ꯇꯧ꯫ ꯑꯗꯣ ꯃꯁꯥꯅ ꯇꯧꯅ ꯑꯗꯨꯁꯨ ꯇꯧꯅꯤꯡꯗꯦ꯫ ꯑꯗꯣ ꯕꯥꯃꯣꯟ ꯁꯣꯜꯂꯤꯗꯨꯅ ꯍꯧꯒꯠꯅ ꯆꯠꯅꯤꯡꯉꯦ꯫ ꯅꯪ ꯇꯧꯍꯧꯔꯣ ꯍꯥꯏꯅ꯫ ꯃꯣꯏ ꯃꯁꯦꯟ ꯇꯧꯅꯔꯤꯕꯅꯤ꯫ ꯑꯩꯅ ꯍꯥꯏꯅꯤ, ꯀꯩꯅꯣꯃ, ꯃꯥꯏꯗꯣ ꯆꯥꯅ ꯀꯥꯏꯁꯦ ꯗꯕꯜ ꯑꯣꯏꯕꯒꯤ ꯆꯥꯗ꯭ꯔꯦ꯫ ꯇꯣꯉꯥꯟꯅ ꯇꯥꯕꯒꯤ꯫ ꯆꯥꯂꯨꯛꯁꯤ ꯃꯥ ꯍꯥꯏ ꯆꯥꯂꯨꯛꯁꯤ ꯑꯁꯨꯃꯥꯏꯅ ꯑꯣꯏꯕ ꯇꯥꯔꯗꯤ 68 ꯑꯣꯏꯕ ꯇꯥꯔꯗꯤ, 68 ꯑꯣꯏꯕ ꯇꯥꯔꯗꯤ ꯁꯨꯔꯦ꯫ ꯗꯕꯜ ꯇꯧꯗꯣꯏꯅꯦ꯫ ꯗꯕꯜ ꯑꯣꯏꯗꯤ ꯖꯨꯔꯥ ꯃꯥꯅ 34 ꯁꯨꯔꯦ ꯍꯥꯏꯕ꯫ ꯁꯤꯡꯒꯜ ꯁꯤꯡꯒꯜ ꯑꯣꯏꯕ ꯇꯥꯔꯗꯤ 33ꯅꯦ꯫ 66꯫ 34ꯅꯦ꯫ ꯑꯩꯅꯗꯤ ꯁꯦꯝꯃꯣ ꯌꯥꯕ꯫ 33ꯅꯦ, 66ꯅꯦ꯫ ꯃꯥꯅ ꯁꯤꯗ ꯑꯁꯨꯛꯀꯤ ꯍꯥꯏꯁꯤꯅꯗꯤ 34ꯀ ꯆꯥꯂꯨꯛ꯫ ꯁꯤꯅ ꯁꯣꯏꯕꯩ ꯋꯥꯔꯤꯅꯦꯕ꯫ ꯑꯩꯗꯤ ꯋꯥꯟ ꯇꯥꯏꯝ ꯄ꯭ꯂꯦꯠꯇ ꯇꯧꯔꯅꯤ꯫ ꯋꯥꯟ ꯇꯥꯏꯝ ꯄ꯭ꯂꯦꯠꯇ ꯇꯧꯔꯅꯤ꯫ ꯋꯥꯟ ꯇꯥꯏꯝ ꯑꯅ ꯍꯥꯏꯈ꯭ꯔꯦ ꯅ꯫ ꯋꯥꯟ ꯇꯥꯏꯝ ꯄ꯭ꯂꯦꯠꯇꯣ 34ꯀ ꯊꯝꯃ ꯂꯣꯏꯔꯦ꯫ ꯍꯣꯏ꯫ 68 ꯍꯥꯏ ꯍꯥꯏꯕ꯫ ꯆꯥꯂꯨꯛ 68 ꯍꯥꯏꯗꯨꯗꯤ꯫ ꯂꯦꯝꯃꯒ ꯂꯦꯝꯃꯦ, ꯅꯠꯇ꯭ꯔ ꯃꯥꯅ ꯍꯥꯏꯕꯗꯣ ꯊꯝꯕꯤꯌꯨ, ꯂꯣꯏꯔꯦ ꯏꯕꯨꯡꯉꯣ꯫ ꯍꯌꯦꯡꯅꯦ ꯃꯤ ꯀꯣꯃꯦꯟꯁꯨ ꯎꯈꯤꯗꯦ, ꯀꯃꯥꯏꯅ ꯇꯧꯔꯤꯅꯣ? ꯁꯤꯅ ꯁꯥꯔꯒ ꯑꯗꯨꯃꯥꯏꯅ ꯍꯥꯏꯕ ꯆꯨꯝꯃꯦꯕ꯫ ꯁꯤꯅ ꯁꯥꯗꯅ ꯋꯥꯟ ꯇꯥꯏꯝ ꯇꯧꯔꯗꯤ ꯆꯥꯂꯨꯛ 68 ꯀꯥꯏ ꯊꯥꯗꯣꯏꯅꯣ? ꯖꯒꯥꯒꯤ ꯋꯥꯅꯤ꯫ ꯖꯒꯥꯒꯤ ꯋꯥ ꯅꯠꯇꯦ, ꯊꯥꯐꯝ ꯃꯊꯧ ꯇꯥꯗꯦꯕ꯫ ꯆꯥꯂꯨꯛ 68ꯗꯨꯗꯤ꯫ ꯈꯪꯗꯦ, ꯈꯪꯗꯦ꯫ ꯑꯥꯏꯗꯒꯤ ꯃꯉꯥ, ꯒꯣꯕꯤꯟꯗꯒꯤ 11, ꯃꯉꯥꯒ 11 16, ꯑꯗꯩ ꯁꯣꯝꯗ ꯍꯦꯃꯟꯇ ꯕꯁꯟꯇ 18, ꯑꯍꯨꯝ ꯑꯃ 21, 14 ꯑꯃ꯫ 35꯫ ꯀꯩꯅꯣꯗꯣ ꯌꯥꯎꯗꯕꯅꯤꯅ, ꯑꯩꯈꯣꯏꯒꯤ ꯃꯣꯅꯣꯃꯥꯁꯇꯣ ꯂꯩꯇꯕꯅꯤꯅ, ꯑꯍꯦꯟꯕ ꯆꯥꯔꯖ ꯌꯥꯎꯔꯔꯣꯏꯕ꯫ ꯀꯣꯃꯦꯟ ꯑꯃ ꯎꯗꯦꯗ, ꯀꯃꯥꯏꯅ ꯇꯧꯔꯤꯅꯣ ꯈꯪꯗꯦ꯫ ꯒꯨꯅꯥꯗꯣꯔ ꯃꯆꯥꯒꯁꯤꯅ ꯏꯃꯥ ꯏꯕꯦꯝꯃ ꯑꯣꯖꯥ ꯇꯥꯔꯤꯕ, ꯍꯥ? ꯒꯨꯅꯥꯗꯣꯔ ꯃꯆꯥꯅꯤꯄꯥ ꯑꯃꯗꯨꯕꯨꯅꯦꯕ꯫ ꯅꯟꯗꯣꯒꯤ꯫ ꯑꯃꯨꯕꯗꯣ꯫ ꯑꯃꯨꯕꯗꯣ꯫ ꯅꯩꯕ ꯑꯃ, ꯒꯣꯟꯗꯤꯌꯥꯔꯤ, ꯁꯦꯔꯥꯡꯕꯟ ꯒꯣꯟꯗꯤꯌꯥꯔꯤ꯫ ꯒꯣꯟꯗꯤꯌꯥꯔꯤꯅ ꯁꯣꯟꯕꯗ, "ꯑꯩ, ꯅꯪ ꯇꯧꯔꯤꯗꯣ ꯆꯨꯝꯗꯦ" ꯀꯥꯏ꯫ "ꯅꯪ ꯇꯧꯔꯤꯗꯣ ꯀꯃꯥꯏꯅ ꯇꯧꯔꯤꯅꯣ? ꯆꯨꯝꯗꯦ, ꯂꯥꯜꯂꯤ" ꯀꯥꯏꯗꯅ ꯒꯣꯟꯗꯤꯌꯥꯔꯤ꯫ ꯒꯣꯟꯗꯤꯌꯥꯔꯤꯅ ꯍꯥꯏ, "ꯅꯪꯒꯤ ꯅꯄꯥꯗꯣ ꯑꯩ ꯇꯝꯍꯧꯔꯤꯅꯦ꯫ ꯅꯪꯒꯤ ꯅꯄꯥꯗꯣ ꯑꯗꯨ ꯑꯩ ꯇꯝꯍꯧꯔꯤ꯫ ꯑꯃꯁꯨ ꯁꯃꯥꯖ ꯃꯃꯥꯡꯗ ꯆꯨꯝꯗꯦ ꯍꯥꯏꯅ ꯍꯥꯏꯔꯕꯅꯤꯅ, ꯑꯗꯨ ꯍꯥꯏꯔꯦ, ꯅꯪꯒꯤ ꯅꯄꯥꯗꯣ ꯑꯩ ꯇꯝꯍꯧꯔꯤꯅꯦ꯫" ꯋꯥꯁꯦ ꯆꯩꯅꯔꯛꯇꯣꯔꯦ꯫ ꯑꯗꯨꯒꯤꯗꯤ ꯑꯃꯗꯨꯅ ꯈꯨꯕꯤꯗ ꯅꯪ ꯈꯪꯒꯅꯤ꯫ ꯒꯨꯅꯥꯊꯣ ꯃꯆꯥ꯫ ꯒꯨꯅꯥꯊꯣ ꯃꯆꯥ ꯒꯣꯟꯗꯤꯌꯥꯔꯤꯗ ꯈꯪꯒꯅꯤ꯫ ꯑꯍꯟꯗꯨꯒ? ꯑꯗ ꯀꯩꯅꯣ ꯒꯣꯟꯗꯤꯌꯥꯔꯤꯗ꯫ ꯍꯣꯏꯅꯦ, ꯑꯍꯟꯅꯤ ꯍꯥꯏꯁꯦ꯫ ꯑꯗ ꯃꯣꯏꯕꯨꯡꯒ ꯈꯣꯡꯕꯗꯨꯔꯣꯅꯦ? ꯅꯠꯇꯦ꯫ ꯑꯗ ꯒꯣꯟꯗꯤꯌꯥꯔꯤ ꯇꯧꯔ ꯈꯨꯕꯤ꯫ ꯃꯄꯥꯒꯤ ꯃꯍꯨꯠꯇ ꯃꯥ ꯇꯧꯍꯧꯔꯦ꯫ ꯑꯩꯅ ꯃꯤ ꯑꯍꯟꯗꯨꯕꯨ ꯑꯗꯨꯃꯥꯏꯅ ꯍꯥꯏꯕꯅꯦ꯫ ꯌꯥꯝ ꯕꯦꯕꯥꯔ ꯑꯇꯣꯞꯄ ꯇꯧꯕ ꯌꯥꯏ꯫ ꯃꯧ ꯑꯃ ꯂꯩ ꯂꯩꯅ ꯑꯃꯃꯨꯛ ꯊꯤꯖꯤꯟꯗꯅ ꯃꯍꯥꯅꯤ꯫ ꯍꯧꯖꯤꯛ ꯍꯥꯏꯗꯣ ꯈꯨꯄꯥꯡ ꯊꯥꯅꯗꯅ ꯇꯧꯔꯤꯅꯤ꯫ ꯑꯩ ꯄꯥꯏꯔꯤꯕ ꯂꯥꯏꯔꯤꯛꯁꯦ ꯅꯄꯥ ꯀꯔꯤ ꯏꯕꯤꯒꯦ ꯍꯥꯏꯗꯣꯏꯅꯣ ꯁꯤꯗꯤ꯫ ꯑꯩꯈꯣꯏꯅ ꯇꯧꯕ ꯉꯥꯡꯉꯗꯤꯕ ꯂꯥꯏꯔꯤꯛꯇꯨꯅ ꯅꯃꯥꯏꯗ ꯊꯥꯖꯤꯟꯗꯣꯏꯅꯤ꯫ ꯁꯤ ꯄꯥꯎ, ꯂꯥꯏꯔꯤꯛ ꯄꯥꯗꯅ ꯅꯪꯅ ꯀꯗꯥꯏꯗꯒꯤ ꯕꯦꯗ ꯄꯥꯁ? ꯑꯩ ꯇꯧꯔꯤꯁꯦ ꯂꯥꯏꯔꯤꯛ ꯄꯥꯗꯅ ꯇꯧꯔꯤꯅꯤ꯫ ꯂꯥꯏꯔꯤꯛꯇ ꯍꯥꯏꯕꯗꯤ ꯀꯩꯅꯣ ꯇꯧꯕꯤꯗꯦ꯫ ꯂꯣꯏꯔꯕ? ꯑꯩ ꯂꯣꯏꯔꯦꯀꯣ, ꯑꯩꯁꯨ ꯂꯣꯏꯔꯦꯀꯣ, ꯇꯪꯈꯥꯏ ꯁꯨꯔꯦ꯫ ꯐꯔꯦ, ꯐꯔꯦ꯫ ꯀꯩꯁꯤ ꯂꯥꯎ꯫ ꯅꯪꯒꯤ ꯀꯩꯅꯣꯗꯨꯁꯨ, ꯄꯨꯈ꯭ꯔꯤꯃꯄꯥꯟꯗ ꯁꯅꯥꯇꯣꯟ ꯀꯥꯏ ꯆꯠꯈ꯭ꯔꯦ? ꯒꯧꯔꯤꯗꯨꯁꯨ꯫ ꯍꯣꯏ, ꯀꯩꯅꯣ, ꯚꯨꯝꯁꯦꯟꯗꯤ ꯂꯥꯎ꯫ ꯍꯣꯏ, ꯁꯣꯟꯇꯣ, ꯀꯣꯛꯇꯣꯏꯁꯤꯁꯨ ꯑꯥꯗ ꯀꯣꯛꯇꯣꯔꯤꯅꯤ꯫ ꯑꯀꯣꯟꯕꯗ꯫ ꯑꯁꯤꯗ ꯄꯨꯔꯛꯅ ꯀꯣꯛꯍꯟꯒꯅꯨ꯫ ꯀꯥꯏꯗ? ꯄꯨꯈ꯭ꯔꯤ ꯃꯇꯣꯟꯗ? ꯍꯥꯏꯌꯨ ꯍꯥꯏꯕ꯫ ꯅꯠꯇ꯭ꯔꯗꯤ ꯁꯤꯗ ꯂꯥꯛ ꯐꯝꯃꯅꯤ꯫ ꯅꯣꯏꯒꯤ ꯑꯩ ꯅꯇꯧꯁꯤꯗꯅꯦ ꯇꯧꯈꯤꯗꯣꯔꯤꯅꯦ ꯏꯕꯨꯡꯉꯣ꯫ ꯒꯧꯔꯤꯗꯨꯁꯨ ꯕꯥꯃꯣꯟꯒꯤ ꯂꯨꯍꯣꯡ ꯁꯣꯟꯕ ꯍꯩꯇꯦ ꯍꯥꯏꯗꯅ, ꯈꯪꯕ? ꯃꯥ ꯁꯣꯜꯂꯤꯕ ꯁꯥꯏ ꯀꯥꯡꯕꯨꯅ ꯎꯔꯒ ꯍꯥꯏꯕ, "ꯃꯁꯤ ꯇꯧꯔꯤꯁꯤ ꯀꯔꯤꯅꯣ? ꯃꯁꯤ ꯇꯧꯔꯤꯁꯤ ꯀꯔꯤꯅꯣ?" ꯑꯗꯨꯅꯤ ꯌꯥꯝ ꯍꯥꯏꯗꯣ, ꯕꯥꯃꯣꯟ ꯃꯁꯦꯟ ꯕꯥꯃꯣꯟ ꯍꯥꯏꯁꯦ ꯃꯍꯥꯛ ꯀꯩꯅꯣꯅꯤ꯫ ꯑꯣꯛꯀꯗ꯭ꯔꯥ ꯑꯗꯨꯅ? ꯌꯦꯡꯒꯦ꯫ ꯅꯣꯏꯁꯦ ꯁꯅꯥ ꯌꯥꯝ ꯆꯪꯗꯣꯔꯤꯅꯤꯅꯦ꯫ ꯑꯣꯛꯀꯗ꯭ꯔꯅꯦ ꯁꯤꯅ? ꯎꯍꯟꯒꯦ ꯍꯥꯏꯔ ꯎꯈꯤꯗꯣꯏꯅꯤ꯫ ꯑꯗꯣ ꯕꯥꯃꯣꯟ ꯁꯥꯕꯗꯁꯨ ꯃꯌꯣꯟ ꯌꯥꯎꯍꯟꯗꯅ ꯁꯥꯗꯣꯔꯤꯕꯅꯦ ꯍꯥꯏꯕ꯫ ꯕꯥꯃꯣꯟ 9 ꯑꯃꯅꯦ, 14ꯅꯦ꯫ 9ꯒ 14ꯒ꯫ ꯑꯩ ꯆꯥ ꯆꯥꯗꯦꯅꯦ, ꯁꯅꯥ ꯀꯔꯤꯝꯇ ꯆꯥ ꯆꯥꯗꯦ꯫ ꯑꯩꯒ ꯐꯣꯔꯃꯣꯟꯗꯤ ꯀꯥꯏꯗꯦꯅ ꯄꯥꯏ꯫ ꯑꯩꯒ ꯐꯣꯔꯃꯣꯟꯗꯤ ꯀꯥꯏꯗꯦꯅ ꯄꯥꯏꯗꯨꯅ꯫ ꯀꯩꯅꯣ ꯐꯣꯔꯃꯣꯟ ꯀꯗꯥꯏꯗ ꯇꯧꯔꯦ? ꯑꯁ, ꯌꯥꯔꯅꯤ, ꯁꯤ ꯑꯗꯨꯝ ꯊꯝꯃꯝ ꯌꯥꯔꯅꯤ, ꯁꯤ ꯄꯨꯁꯟꯈ꯭ꯔꯣꯅ꯫ ꯑꯗꯨ ꯑꯩꯒ ꯕꯨꯙꯧꯗ ꯄꯤꯔꯣ꯫ ꯁꯤ ꯊꯝꯃꯝꯃꯣ꯫ ꯁꯤ ꯑꯩ ꯆꯥꯔꯣꯏ꯫ ꯃꯣꯏ ꯑꯍꯨꯝꯒꯤ ꯄꯤꯈ꯭ꯔꯣ꯫ ꯑꯩ ꯆꯥꯔꯣꯏ꯫ ꯂꯧ, ꯂꯧ, ꯆꯥꯔꯣ꯫ ꯅꯪ ꯆꯥꯔꯣꯏꯗ꯭ꯔꯣ? ꯑꯩ ꯆꯥꯔꯣꯏ꯫ ꯂꯥꯛꯑꯦ, ꯂꯥꯛꯑꯦ, ꯕꯥꯃꯣꯟ ꯑꯃ ꯂꯥꯛꯑꯦ꯫ ꯑꯩ, ꯄꯣꯔꯣ, ꯄꯣꯔꯣ꯫ ꯂꯥꯛꯑꯦ꯫ ꯀꯩꯗꯧꯔꯦ? ꯃꯥꯡꯒꯣꯟ ꯍꯥꯟꯅ ꯌꯦꯡꯒꯦ, ꯌꯦꯡꯒꯦ꯫ ꯗꯤꯅꯦꯁ ꯃꯁꯛ ꯎꯗꯦꯅꯦ꯫ ꯍꯣꯏ, ꯐꯛ ꯑꯃ ꯄꯨꯍꯜꯂꯨꯅꯦ꯫ ꯐꯛ ꯑꯃ ꯄꯨꯍꯜꯂꯨ꯫ ꯅꯪ ꯆꯤꯌꯥꯔꯒꯗ ꯂꯧꯍꯟꯒꯗꯕꯅꯤꯀꯣ꯫ ꯆꯤꯌꯥꯔꯒꯗ ꯉꯁꯤ ꯂꯥꯛꯇꯣꯔꯤꯕ? ꯄꯨꯔꯛꯀꯗꯣꯔꯤꯔꯃꯤꯅ ꯃꯣꯏꯅ? ꯑꯗꯨ ꯑꯃꯨꯛꯀ ꯐꯣꯟ ꯇꯧꯅ ꯍꯥꯏꯈꯣꯅꯦ꯫ ꯃꯃꯥ ꯐꯝꯃꯣ ꯂꯥꯎꯁꯦ꯫ ꯕꯕꯥ ꯁꯤ ꯄꯥꯏ ꯂꯣꯏ꯫ ꯕꯥꯕꯨ ꯁꯤ ꯄꯥꯏ꯫ ꯄꯣꯠ ꯀꯥꯞꯄꯦ, ꯊꯨꯝꯃꯟ ꯊꯨꯝꯃꯟ ꯍꯥꯏ꯫ ꯀꯣꯃꯦꯟ ꯑꯃ ꯎ ꯂꯥꯛꯇꯦ, ꯀꯃꯥꯏꯅ ꯇꯧꯔꯤꯅꯣ ꯑꯩꯒꯤꯁꯦ? ꯀꯣꯃꯦꯟ ꯑꯃ ꯎ ꯂꯥꯛꯈꯤꯗ꯭ꯔꯦ꯫ ꯀꯣꯃꯦꯟ ꯑꯃ ꯎꯗꯦ, ꯀꯃꯥꯏꯅ ꯇꯧꯔꯤꯅꯣ? ꯑꯩꯒ ꯁꯨꯝ ꯈꯣꯏꯔꯝꯃꯦ꯫ ꯑꯌꯨꯛꯇ ꯃꯣꯏꯅ ꯀꯩꯒꯤ ꯑꯍꯥꯎ ꯈꯔ ꯆꯥꯎ ꯍꯥꯏꯅ꯫ ꯀꯔꯤ? ꯁꯦꯕꯥꯁꯤꯁꯨ ꯐꯖꯅ꯫ ꯑꯗꯣ ꯃꯣꯏ ꯁꯦꯕꯥꯔꯤꯒ ꯂꯥꯛꯇꯣꯏ ꯃꯥꯜꯂꯦ꯫ ꯕꯥꯃꯣꯟ ꯄꯨꯝꯅꯃꯛ, ꯃꯄꯥꯟꯗ ꯆꯠꯇꯨꯅ ꯇꯧꯕ ꯕꯥꯃꯣꯟ ꯄꯨꯝꯅꯃꯛ ꯑꯁꯦꯡꯕ ꯕꯥꯃꯣꯟ ꯑꯝꯇ ꯌꯥꯎꯗꯦ꯫ ꯑꯗꯨꯕꯨ ꯌꯥꯅꯗꯕ ꯃꯥꯗꯣ ꯌꯥꯅꯗꯅ ꯆꯪꯉꯨꯅꯨ ꯌꯥꯏ꯫ ꯃꯤꯗꯨꯒꯤ ꯊꯕꯛꯇꯨꯗꯤ ꯎꯙꯥꯔ ꯇꯧꯔꯣꯏ꯫ ꯎꯙꯥꯔ ꯇꯧꯕ ꯌꯥꯕ꯭ꯔꯥ? ꯑꯩꯅ ꯍꯥꯏꯔꯤꯁꯦ, ꯕꯥꯃꯣꯟꯅꯦ, ꯑꯩꯒꯤ ꯈꯨꯟ ꯊꯥꯗꯣꯛꯇꯨꯅꯅꯦ ꯆꯠꯂꯤꯕ ꯕꯥꯃꯣꯟ ꯑꯗꯣ ꯑꯁꯦꯡꯕ ꯕꯥꯃꯣꯟ ꯑꯝꯇ ꯌꯥꯎꯗ꯭ꯔꯕꯅꯤ꯫ ꯍꯣꯏ, ꯍꯣꯏ꯫ ꯑꯩꯒꯅꯦ, ꯍꯣꯏ, ꯍꯣꯏ꯫ ꯀꯩꯅꯣ ꯍꯥꯏꯅꯤ, ꯑꯌꯥꯕꯁꯨ ꯌꯥꯎꯔꯝꯃꯤ, ꯌꯥꯗꯕꯁꯨ ꯌꯥꯎꯔꯝꯃꯤ꯫ ꯑꯩꯗꯤ ꯈꯪꯗꯅ ꯆꯠꯂꯦ, ꯃꯤꯅ ꯕꯥꯇꯣꯟ ꯑꯃ ꯇꯧꯔ ꯇꯧꯔꯝꯃꯦ꯫ ꯑꯗꯨ ꯊꯤꯔꯨ ꯌꯥꯗꯦ꯫ ꯃꯤꯒꯤ ꯎꯙꯥꯔ ꯇꯧꯔꯝꯕ, ꯑꯩꯒꯤꯁꯤꯗ ꯑꯩꯅ ꯌꯥꯗꯕꯗꯣ, ꯄꯂꯥ ꯀꯣꯟꯅꯁꯨ ꯌꯥꯅꯗꯕ ꯆꯪꯉꯝꯕ ꯌꯥꯏ꯫ ꯍꯣꯏ, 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 ꯆꯪꯗꯦꯅꯦ꯫ ꯆꯪꯗꯦꯅꯦ꯫ ꯅꯪ ꯂꯥꯛꯁꯨ ꯂꯥꯛꯇꯦ꯫ ꯑꯗꯣ ꯑꯩꯒꯤꯁꯤꯒ ꯑꯩꯒꯤ ꯍꯦꯛ ꯏꯕꯥꯏꯒꯤ ꯊꯕꯛꯁꯦ ꯎꯙꯥꯔ ꯇꯧꯕ ꯌꯥꯕ꯫ ꯑꯩ ꯌꯥꯗꯕꯅꯤꯅ ꯑꯩ ꯌꯥꯗꯦ ꯍꯥꯏꯕ꯫ ꯑꯩ ꯂꯩꯒꯦ ꯍꯥꯏꯕ꯫ ꯃꯌꯥꯝꯅ ꯂꯥꯛꯅ ꯇꯧꯕꯗꯨꯒ, ꯃꯥꯗꯨꯒ ꯆꯪꯅꯗꯣ ꯇꯧꯔꯗꯤ ꯀꯩꯒꯤꯅꯣ ꯍꯥꯏꯅ ꯍꯥꯏꯔꯗꯤ ꯀꯔꯤ ꯑꯣꯏꯔꯦ? ꯑꯗꯨꯅ ꯊꯕꯛ ꯄꯥꯡꯊꯣꯛꯄꯤꯈꯣ꯫ ꯄꯩꯁꯥꯗ ꯑꯩꯒꯥꯒꯤꯗꯨ, ꯑꯩꯒꯥꯒꯤ ꯌꯥꯗꯕꯗꯣ ꯑꯩꯅꯁꯨ ꯂꯥꯛꯅ ꯇꯧꯔꯤ, ꯇꯧꯔꯤ꯫ ꯑꯗꯨꯝ ꯒꯧꯔꯤ ꯍꯣꯏ ꯂꯥꯛꯇꯅ ꯃꯌꯥꯝ ꯁꯨꯔꯦ꯫ ꯂꯣꯏꯅ ꯀꯔꯤꯝ ꯉꯥꯡꯗꯦ꯫ ꯀꯔꯤ ꯁꯨꯈꯤꯁꯅꯨ, ꯇꯧꯈꯤꯁꯅꯨ꯫ ꯑꯗꯣ ꯑꯩ ꯍꯥꯏꯔꯤꯁꯤꯗꯤ ꯑꯁꯦꯡꯕꯅꯤ꯫ ꯂꯝ ꯀꯣꯏꯅ ꯆꯠꯇꯅ ꯇꯧꯔꯤꯕ ꯕꯥꯃꯣꯟꯁꯦ ꯃꯥ ꯁꯦꯡꯗ꯭ꯔꯕꯅꯤ꯫ ꯀꯩꯅꯣꯗꯤ ꯑꯩꯗꯤ ꯈꯪꯗꯦ ꯍꯥꯏꯕ꯫ ꯑꯩꯉꯣꯟꯗ ꯕꯥꯇꯣꯟ ꯇꯧꯔꯦ, ꯑꯩ ꯆꯠꯇ ꯌꯥꯗꯕ, ꯃꯤꯒꯤ ꯊꯕꯛꯇꯣ ꯄꯥꯡꯊꯣꯛꯇꯕ ꯌꯥꯗꯦ, ꯄꯥꯡꯊꯣꯛꯑꯦ꯫ ꯃꯗꯨ ꯌꯥꯏ꯫ ꯑꯩꯒ ꯃꯣꯏ ꯐꯦꯕꯋꯥꯔꯤꯗ ꯂꯥꯛꯑꯣꯏꯗꯣꯏꯔꯣ? ꯂꯥꯛꯀꯅꯤ꯫ ꯑꯣ꯫ ꯚꯣꯠ ꯂꯥꯡꯒ ꯁꯦꯝꯖꯤꯟ ꯈꯣꯠꯆꯤꯟ ꯇꯧ ꯌꯥꯔꯦꯅꯦ꯫ ꯀꯔꯤ? ꯚꯣꯠ ꯂꯥꯡꯒ ꯁꯦꯝꯖꯤꯟ ꯈꯣꯠꯆꯤꯟ ꯇꯧ ꯌꯥꯔꯦ꯫ ꯃꯣꯏꯅꯅꯦ, ꯄꯨꯔꯥ ꯆꯥꯔꯒ ꯂꯥꯛꯑꯒꯦ ꯁꯤ ꯃꯣꯏ ꯇꯧꯔꯤꯁꯦ꯫ ꯃꯣꯏ ꯑꯌꯨꯛꯇ ꯂꯥꯏꯔꯤꯛ ꯂꯣꯏꯗꯣꯏꯁꯤꯗꯤ꯫ ꯍꯥ? ꯑꯌꯨꯛꯇ ꯂꯥꯏꯔꯤꯛ ꯂꯣꯏꯗꯣꯏꯅꯤ꯫ ꯑꯌꯨꯛꯇ ꯂꯥꯏꯔꯤꯛ ꯂꯣꯏꯗꯣꯏꯅꯤ꯫ ꯑꯌꯨꯛꯇ ꯂꯥꯏꯔꯤꯛ ꯂꯣꯏꯕꯗ ꯚꯣꯠ ꯑꯃꯗꯤ ꯆꯪꯉꯤꯗꯅ꯫ ꯚꯣꯠꯇꯣ ꯁꯥꯔꯒꯦꯅꯦ꯫ ꯑꯣꯖꯥ ꯄꯨꯔꯛꯑꯣ꯫ ꯑꯁꯤ ꯂꯣꯏꯈꯤꯁꯅꯨ ꯍꯥꯏꯕ ꯃꯣꯏ ꯇꯧꯗꯣꯔꯤꯁꯦ꯫ ꯑꯣꯖꯥ ꯌꯥꯝ ꯄꯨꯔꯛꯑꯣ꯫ ꯑꯁꯤ ꯂꯣꯏꯔꯒꯅꯤꯅ ꯇꯧꯗꯣꯏꯗꯣ꯫ ꯍꯣꯏ, ꯁꯤꯖꯟ ꯊꯝꯃꯗꯤ ꯀꯣꯝꯃꯦꯗꯅ꯫ ꯕꯥꯇꯣꯟ ꯍꯧꯕꯒ ꯂꯣꯏꯔꯒꯅꯦ ꯍꯥꯏꯕ ꯂꯥꯏꯔꯤꯛ ꯇꯧꯗꯣꯏꯗꯣ꯫ ꯕꯥꯇꯣꯟꯗꯣ ꯍꯧꯒꯠꯂꯒꯅꯦ ꯇꯧꯅꯗ꯭ꯔꯦꯅ? ꯕꯥꯇꯣꯟ ꯍꯧꯕ ꯂꯣꯏꯔꯒꯅꯦ ꯂꯥꯏꯔꯤꯛ ꯇꯧ꯫ ꯇꯥꯎ, ꯇꯥꯎ꯫ ꯕꯥꯇꯣꯟ ꯍꯧꯗꯣꯔꯤꯗꯣ ꯀꯣꯟꯅꯅ ꯚꯣꯠ ꯄꯨꯖꯥ ꯇꯧꯔꯅꯤ, ꯂꯥꯏꯔꯤꯛ ꯄꯨꯖꯥ ꯇꯧꯔꯅꯤ, ꯑꯗꯨꯒ ꯑꯗꯨꯝ ꯕꯥꯇꯣꯟ ꯍꯧꯗꯣꯔꯤꯅꯤ꯫ ꯍꯣꯏꯅꯦ, ꯑꯗꯨꯅꯦ ꯑꯃꯗꯤ ꯍꯧꯖꯤꯛꯀꯤ ꯕꯥꯇꯣꯟꯕꯨꯗꯤ ꯆꯦꯗ ꯂꯣꯏ ꯄꯤꯅꯈ꯭ꯔꯦ꯫ ꯍꯣꯏꯅꯦ꯫ ꯍꯧꯖꯤꯛꯀꯤ ꯍꯧꯅꯕꯤꯁꯦ ꯈꯦꯇ꯭ꯔꯤ ꯑꯃ ꯑꯅꯤꯗ ꯇꯧꯔ ꯅꯤꯌꯣꯝꯗ ꯇꯧꯗ ꯌꯥꯕ꯫ ꯕꯥꯇꯣꯟ ꯍꯧꯔꯦꯅ ꯍꯥꯏꯗꯤ ꯂꯥꯏ ꯕꯥꯇꯣꯟ ꯑꯃ ꯁꯦꯝꯍꯜꯂꯦ꯫ ꯑꯩꯒ ꯐꯣꯟ ꯂꯩ꯫ ꯀꯅꯥꯅ ꯐꯣꯟꯁꯦ? ꯃꯅꯤꯍꯥꯔꯒꯤꯔꯣ? ꯍꯣꯏ, ꯂꯥꯏ ꯕꯥꯇꯣꯟ ꯑꯃ ꯁꯦꯝꯃꯣ ꯍꯥꯏꯌꯦ꯫ ꯅꯦꯠꯅꯔ ꯀꯩꯅꯣ? ꯀꯣꯃꯦꯟꯗ ꯎꯗꯦ, ꯀꯃꯥꯏꯅ ꯇꯧꯔꯤꯅꯣ? ꯀꯣꯃꯦꯟ ꯎꯗꯦ ꯋꯥꯅꯤꯗ꯫ ꯀꯃꯥꯏꯅ ꯇꯧꯔꯤꯅꯣ? ꯅꯪ ꯁꯤ ꯊꯣꯛꯇꯦ, ꯀꯣꯃꯦꯟ ꯎꯗꯦ, ꯀꯩꯗꯧꯔꯕ ꯈꯪꯗꯦ꯫ ꯑꯋꯥꯕꯅꯤꯗ꯫ ꯑꯍꯜ ꯂꯃꯟꯁꯤꯡꯅ ꯂꯝ ꯄꯣꯕꯥ ꯑꯝꯇꯪ, ꯂꯝ ꯁꯣꯇꯥꯛ ꯑꯝꯇꯪ ꯂꯥꯏꯗ ꯀꯠꯂꯤꯅꯦ ꯁꯤ꯫ ꯀꯩꯝ ꯎꯗꯦꯅꯦ, ꯀꯩꯁꯨ ꯒ꯭ꯌꯥꯟ ꯇꯥꯗꯦ꯫ ꯅꯦꯠ ꯅꯨꯡꯉꯥꯏꯇ꯭ꯔꯗꯤ ꯃꯥ ꯀꯣꯃꯦꯟꯗꯨ ꯎꯗꯣꯏꯅꯤ, ꯀꯔꯤꯝ ꯎꯗꯕ ꯋꯥꯅꯤꯗ꯫ ꯀꯔꯤ? ꯁꯤꯗ꯭ꯔꯤꯉꯩ ꯃꯃꯥꯡꯗꯅꯦ, ꯍꯥꯟꯅ ꯑꯍꯜ ꯂꯃꯟꯅꯅꯦ, ꯂꯥꯏꯔꯤꯛ ꯍꯩꯈꯤꯗ꯭ꯔꯕ ꯑꯍꯜ ꯂꯃꯟ, ꯕꯣ ꯀꯣꯂꯣꯝ ꯑꯍꯟꯁꯤꯡꯅ ꯂꯝ ꯀꯠꯂꯝꯃꯤꯁꯦ, ꯃꯁꯤ ꯍꯧꯖꯤꯛ ꯂꯥꯏꯔꯤꯛ ꯄꯥꯔ ꯄꯥꯔꯒ ꯌꯥꯝ ꯃꯃꯜ ꯂꯩꯔꯝꯈ꯭ꯔꯦ꯫ ꯁꯅꯥ ꯀꯠꯄ꯫